ꯑꯗꯨꯒ ꯍꯧꯖꯤꯛꯁꯦ ꯌꯥꯝꯅ ꯀꯔꯦꯟ ꯏꯁꯨ ꯑꯣꯏꯔꯤꯕ ꯆꯍꯤ ꯅꯧꯔꯤꯕ ꯅꯍꯥꯁꯤꯡꯅ ꯁꯨꯁꯥꯏꯠ ꯇꯧꯕꯒꯤ ꯆꯥꯡ ꯍꯦꯟꯒꯠꯂꯛꯂꯤꯕ ꯑꯁꯤ ꯉꯥꯛꯊꯣꯛꯅꯕ Manipur State Policy for Children ꯑꯊꯨꯕꯗ ꯅꯣꯇꯤꯐꯥꯏ ꯇꯧꯕꯤꯌꯨ ꯍꯥꯏꯅ MCPCRꯅ ꯇꯛꯁꯤꯜꯂꯛꯂꯤ꯫ ꯑꯣꯖꯥ, ꯃꯁꯤꯒꯤ ꯃꯣꯠꯁꯦ ꯀꯔꯤ ꯊꯝꯕꯤꯅꯤꯡꯉꯤ ꯑꯣꯖꯥꯒꯤ? ꯑꯩꯈꯣꯏꯒꯤ ꯆꯍꯤ ꯅꯧꯔꯤꯕ ꯅꯍꯥꯁꯤꯡꯁꯦ ꯑꯩꯈꯣꯏ ꯉꯁꯤ ꯃꯅꯤꯄꯨꯔ ꯁꯣꯁꯥꯏꯇꯤꯁꯤꯗ ꯁꯨꯁꯥꯏꯠ ꯇꯧꯕꯒꯤ ꯆꯥꯡꯁꯦ ꯍꯦꯟꯒꯠꯂꯛꯄ ꯅꯍꯥꯁꯤꯡꯁꯦ, ꯑꯗꯣ ꯃꯁꯤꯁꯦ ꯑꯩꯈꯣꯏꯒꯤ ꯁ꯭ꯇꯦꯠ ꯄꯣꯂꯤꯁꯤ ꯐꯣꯔ ꯆꯤꯜꯗ꯭ꯔꯦꯟꯅ ꯑꯊꯨꯕꯗ ꯅꯣꯇꯤꯐꯥꯏ ꯇꯧꯕꯤꯌꯨ ꯍꯥꯏꯅ MCPCRꯅ ꯇꯛꯁꯤꯜꯂꯤꯅ ꯐꯣꯡꯗꯣꯔꯛꯂꯤ ꯈꯕꯔꯒꯤ ꯉꯁꯤꯒꯤ ꯍꯦꯗꯂꯥꯏꯟꯁꯤꯡꯗ꯫ ꯁꯤ ꯀꯔꯝꯕ ꯏꯁꯨꯗꯒꯤ ꯑꯣꯏꯒꯗꯕꯅꯣ ꯍꯥꯏꯕꯁꯤ ꯑꯣꯖꯥꯒꯤ ꯃꯣꯠ ꯑꯗꯨꯝ ꯊꯝꯕꯤꯌꯨ꯫ ꯃꯅꯤꯄꯨꯔꯗ ꯂꯩꯔꯤꯕ ꯄ꯭ꯔꯦꯁꯔꯁꯦ, ꯑꯩꯈꯣꯏ ꯃꯅꯤꯄꯨꯔꯁꯦ ꯌꯥꯝ ꯅꯣꯛꯅꯤꯡꯈ꯭ꯔꯖꯥꯠꯅꯤꯀꯣ꯫ ꯃꯃꯥ ꯃꯄꯥꯁꯤꯡꯁꯤꯅ ꯃꯆꯥꯁꯦ ꯐꯍꯟꯅꯤꯡꯉꯤ ꯀꯣ, ꯃꯃꯥ ꯃꯄꯥꯁꯤꯡꯁꯤꯅ ꯑꯔꯥꯟꯕ ꯂꯣꯏ ꯇꯧꯋꯦ꯫ ꯁꯦ ꯑꯦꯛꯖꯥꯝꯄꯜ, ꯍꯧꯖꯤꯛ ꯁ꯭ꯀꯨꯜ ꯀꯥꯕ ꯃꯇꯝꯁꯤꯗ ꯃꯃꯥ ꯃꯄꯥꯁꯤꯡꯁꯤꯅ ꯑꯉꯥꯡꯁꯤꯡꯁꯦ ꯁ꯭ꯀꯨꯜ ꯑꯐꯕꯗ ꯂꯣꯏ ꯇꯝꯍꯟꯅꯤꯡꯉꯦ, ꯄꯩꯁꯥ ꯇꯤꯡꯉꯁꯨ ꯈꯣꯠꯂꯁꯨ, ꯖꯤꯇꯅꯥ ꯑꯣꯏꯁꯅꯨꯅꯦ, ꯃꯃꯥ ꯃꯄꯥꯁꯤꯡꯁꯦ ꯃꯆꯥꯒꯤꯗꯃꯛ ꯐꯥꯏꯠ ꯑꯗꯨꯝ ꯇꯧꯔꯨꯅꯦꯕꯀꯣ꯫ ꯇꯧꯕꯇꯕꯨ ꯃꯄꯥ ꯃꯃꯥꯁꯤꯡꯗꯒꯤ ꯃꯆꯥꯁꯤꯡꯅ ꯂꯧꯔꯛꯀꯗꯕ ꯀꯜꯆꯔ ꯑꯃ ꯂꯩꯌꯦꯕꯀꯣ꯫ ꯑꯩꯈꯣꯏꯒꯤ ꯌꯨꯝꯗꯒꯤ ꯀꯩꯗꯒꯤ, ꯂꯝꯕꯤ ꯆꯠꯄꯗꯒꯤ, ꯋꯥꯉꯥꯡ ꯁꯉꯥꯡꯗꯒꯤ ꯂꯧꯔꯛꯀꯗꯕ ꯂꯩꯌꯦꯕꯀꯣ꯫ ꯁꯤ ꯂꯧꯔꯛꯀꯗꯕꯁꯤ ꯀꯃꯥꯏꯅ ꯇꯧꯒꯦꯗ, ꯁꯤ ꯂꯧꯔꯛꯀꯗꯕꯁꯤ ꯀꯃꯥꯏꯅ ꯇꯧꯒꯦ ꯍꯥꯏ ꯀꯥꯟꯗ, ꯉꯁꯥꯏꯒꯤ ꯑꯩꯈꯣꯏꯒꯤ ꯀꯩꯅꯣꯁꯦ, ꯂꯩꯔꯤꯕ ꯃꯃꯥ ꯃꯄꯥꯁꯤꯅ, ꯁꯦ ꯐꯣꯔ ꯑꯦꯛꯖꯥꯝꯄꯜ, ꯑꯉꯥꯡꯗꯤ ꯂꯤꯇꯜ ꯐ꯭ꯂꯥꯋꯔ ꯁ꯭ꯀꯨꯜ ꯇꯝꯃꯦ, ꯅꯠꯇ꯭ꯔ ꯅꯤꯔꯃꯂꯥ ꯕꯥꯁ ꯇꯝꯃꯦꯀꯣ, ꯑꯐꯕ ꯁ꯭ꯀꯨꯜꯅꯦꯅ ꯇꯝꯃꯤꯅꯤ, ꯁꯦꯟ ꯖꯣꯁꯦꯐ ꯇꯝꯃꯦ꯫ ꯃꯣꯏꯒꯤ ꯅꯦꯆꯔꯗꯣ, ꯃꯃꯥ ꯃꯄꯥꯁꯤꯡꯁꯤꯅ ꯉꯁꯥꯏꯒꯤ ꯃꯥꯒꯤ ꯑꯉꯥꯡꯗꯨ ꯊꯨꯅ ꯌꯧꯅꯕ ꯃꯥꯒꯤ ꯑꯣꯐꯤꯁꯀꯤ ꯐ꯭ꯔꯁꯇ꯭ꯔꯦꯁꯟꯒ ꯔꯣꯡ ꯁꯥꯏꯗꯇ ꯂꯣꯏꯅ ꯊꯧꯖꯤꯜꯂꯒ, ꯑꯐꯕ ꯁ꯭ꯀꯨꯜꯗ ꯇꯝꯃꯒ ꯑꯐꯕ ꯉꯥꯡꯉꯨ, ꯑꯆꯨꯝꯕ ꯉꯥꯡꯉꯨ ꯍꯥꯏꯅ ꯇꯝꯕꯤ ꯊꯥꯖꯤꯜꯂꯤꯅꯦꯕ ꯋꯥꯔꯤꯕꯨꯀꯣ꯫ Then ꯑꯉꯥꯡꯁꯤꯡꯁꯤꯗ ꯀꯝꯄꯤꯇꯤꯇꯤꯞ ꯑꯦꯟꯚꯥꯏꯔꯟꯃꯦꯟꯁꯦ ꯑꯩꯈꯣꯏꯒꯤ ꯁꯣꯁꯥꯏꯇꯤꯒ ꯀꯝꯄꯤꯇꯤꯁꯟ ꯇꯧꯕ ꯅꯠꯇꯕ, ꯌꯨꯝꯂꯣꯟꯅꯕꯒ ꯀꯝꯄꯤꯇꯤꯁꯟ ꯇꯧꯕ, ꯃꯔꯤ ꯃꯇꯥ ꯃꯁꯦꯟ ꯀꯝꯄꯤꯇꯤꯁꯟ ꯇꯧꯅꯕꯀꯣ꯫ ꯍꯥꯏꯗꯤ ꯃꯥꯏ ꯃꯆꯥꯗꯤ ꯐꯥꯔꯁ ꯇꯥꯈ꯭ꯔꯦ, ꯅꯪꯅ ꯀꯩꯗꯧ ꯇꯥ ꯉꯝꯃꯣꯏꯅꯣ ꯀꯥꯏꯅ ꯇꯧꯕ, ꯑꯗꯨꯒꯨꯝꯕ ꯀꯜꯆꯔ ꯑꯃ ꯑꯩꯈꯣꯏ ꯁꯤꯗ ꯌꯥꯝ ꯆꯥꯎꯅ ꯂꯩꯌꯦ ꯃꯅꯤꯄꯨꯔꯗꯀꯣ꯫ ꯑꯗꯨꯅ ꯑꯉꯥꯡ ꯃꯆꯥꯁꯤꯡꯁꯤꯗ ꯂꯩꯔꯤꯕ ꯄ꯭ꯔꯦꯁꯔꯁꯤꯡꯁꯦ ꯁ꯭ꯀꯨꯜꯗꯁꯨ ꯑꯗꯨꯝ ꯃꯉꯥꯏ, ꯑꯣꯖꯥꯁꯤꯡꯅ, ꯑꯣꯖꯥꯗꯁꯨ ꯌꯥꯝ ꯁꯥꯊꯤꯕ ꯑꯣꯖꯥ ꯂꯩꯌꯦ꯫ ꯑꯣꯖꯥꯁꯤ ꯃꯃꯥꯡꯗ ꯑꯩꯈꯣꯏ ꯁꯥꯇ꯭ꯔ ꯑꯣꯔꯒꯅꯥꯏꯖꯦꯁꯟꯅ ꯁꯝꯗꯥꯏꯈꯤꯕ ꯃꯌꯥꯝ ꯂꯩꯔꯦꯀꯣ꯫ ꯂꯩꯈ꯭ꯔꯦ꯫ ꯑꯣꯖꯥꯁꯤ ꯀꯃꯥꯏꯅ ꯇꯧꯒꯦꯗ, ꯑꯐꯕ ꯁꯥꯇ꯭ꯔꯁꯤꯅ ꯃꯥꯒꯤ ꯍꯦꯛ ꯑꯣꯏꯅꯤꯡꯕ, ꯐꯠꯇꯕꯁꯤꯅ ꯂꯧꯅꯤꯡꯗꯕ꯫ ꯁꯦ ꯍꯧꯖꯤꯛꯁꯦ ꯄ꯭ꯔꯥꯏꯚꯦꯠ ꯁ꯭ꯀꯨꯜꯒ ꯒꯣꯔꯃꯦꯟ ꯁ꯭ꯀꯨꯜꯒꯤ ꯀꯩꯅꯣꯁꯤ ꯌꯦꯡꯅꯕ ꯃꯇꯝꯗ ꯄ꯭ꯔꯥꯏꯚꯦꯠ ꯁ꯭ꯀꯨꯜꯁꯤꯅ ꯌꯥꯝ ꯐꯩ ꯍꯥꯏꯅꯦꯕ꯫ ꯑꯐꯕ ꯁꯥꯇ꯭ꯔꯈꯩꯗꯤ ꯄ꯭ꯔꯥꯏꯚꯦꯠ ꯁ꯭ꯀꯨꯜꯗ ꯑꯌꯥꯝꯕꯅ ꯇꯝ ꯂꯩꯔꯦꯅꯦ, ꯑꯦꯛꯁꯦꯞ ꯇꯨ TG, TG ꯅꯠꯇꯅ ꯑꯇꯣꯞꯄꯗꯀꯣ꯫ ꯍꯣꯏ, ꯖꯣꯟꯁꯇꯣꯟ ꯀꯩꯀꯥꯗ ꯈꯔ ꯂꯩꯔꯝꯕ ꯌꯥꯏꯀꯣ꯫ ꯃꯦꯛꯁꯤꯃꯝ ꯑꯐꯕ ꯁꯥꯇ꯭ꯔꯁꯤ ꯄ꯭ꯔꯥꯏꯚꯦꯠ ꯁ꯭ꯀꯨꯜꯗ ꯂꯣꯏꯅ ꯇꯝ ꯂꯩꯔꯦꯕ꯫ ꯑꯗꯨ ꯑꯣꯏꯇꯥꯔꯗꯤ ꯄ꯭ꯔꯥꯏꯚꯦꯠ ꯁ꯭ꯀꯨꯜꯒꯤ ꯑꯣꯖꯥ ꯑꯐꯕꯅꯦꯅ ꯍꯥꯏꯔꯤꯗꯣ, ꯃꯣꯏꯒꯤ ꯇꯦꯛꯅꯤꯛꯇꯣ ꯀꯩꯅꯣꯗ, ꯁꯦ, ꯒꯣꯔꯃꯦꯟ ꯁ꯭ꯀꯨꯜꯗ ꯄꯨꯔꯛꯑꯒ ꯇꯝꯍꯟꯕ ꯑꯣꯏꯍꯟꯕ ꯃꯇꯝꯗ ꯃꯗꯨ ꯀꯩꯅꯣ ꯑꯣꯏ ꯉꯝꯒꯗ꯭ꯔꯥ? ꯑꯩꯈꯣꯏꯒꯤ ꯀꯩ ꯍꯥꯏꯅꯤꯀꯣ, ꯀꯩꯅꯣ ꯑꯣꯏꯕ ꯉꯝꯒꯗ꯭ꯔꯥ ꯉꯝꯃꯣꯏꯗ꯭ꯔꯥ ꯍꯥꯏꯕ ꯄꯣꯠꯇꯨꯅꯦ ꯂꯥꯛꯇꯣꯏꯁꯦ꯫ ꯑꯗꯨꯗ ꯁꯁꯇꯦꯟ ꯇꯧꯕ ꯉꯝꯒꯗ꯭ꯔꯥ ꯅꯠꯇ꯭ꯔꯒ ꯉꯝꯃꯣꯏꯗ꯭ꯔꯥ ꯍꯥꯏꯕ ꯄꯣꯠꯇꯨꯅꯦꯕ ꯂꯥꯛꯇꯣꯏꯁꯦꯀꯣ꯫ ꯑꯗꯨꯅ ꯍꯧꯖꯤꯛꯇꯤ ꯑꯩꯈꯣꯏꯅ ꯌꯦꯡꯗꯣꯏꯁꯦ ꯀꯩꯅꯣ ꯍꯥꯏꯀꯥꯟꯗ, ꯆꯥꯏꯜ ꯁꯨꯁꯥꯏꯠ ꯇꯧꯕꯒꯤ ꯄꯣꯠꯁꯤ ꯁꯔꯀꯥꯔꯒꯤ ꯄꯣꯂꯤꯁꯤꯅ ꯆꯦꯟꯖ ꯇꯧ ꯉꯝꯃꯣꯏꯕ꯫ ꯁꯤꯀꯣ, ꯁꯤ ꯆꯥꯏꯜ ꯄꯣꯂꯤꯁꯤꯅ ꯆꯦꯟꯖ ꯇꯧ ꯉꯝꯃꯣꯏ꯫ ꯁꯤ ꯃꯃꯥ ꯃꯄꯥꯁꯦ ꯀꯥꯎꯟꯁꯤꯂꯤꯡ ꯗꯔꯀꯥꯔ ꯑꯣꯏꯌꯦꯕ꯫ ꯑꯗꯒꯤ ꯑꯉꯥꯡ ꯀꯥꯎꯟꯁꯤꯂꯤꯡ ꯗꯔꯀꯥꯔ ꯑꯣꯏ꯫ ꯑꯗꯒꯤ ꯑꯉꯥꯡꯒꯤ ꯀꯝꯄꯤꯇꯤꯇꯤꯞ ꯅꯦꯆꯔꯁꯦ, ꯃꯁꯤ ꯑꯩꯈꯣꯏꯅ ꯑꯩꯈꯣꯏꯒꯤ ꯀꯩꯅꯣꯁꯤꯗ, ꯑꯦꯟꯚꯥꯏꯔꯟꯃꯦꯟꯁꯤꯗ, ꯁꯦ ꯁꯝꯅ ꯍꯥꯏꯔꯕꯗ, ꯂꯩꯕꯥꯛ ꯅꯤꯡꯕ ꯍꯥꯏꯔꯁꯦ, ꯂꯩꯕꯥꯛ ꯅꯤꯡꯕ ꯍꯥꯏꯁꯦ ꯑꯦꯛꯆꯨꯋꯦꯂꯤ ꯀꯔꯤꯅꯣ ꯑꯩꯈꯣꯏꯅ ꯂꯩꯕꯥꯛ ꯅꯤꯡꯗꯣꯏꯁꯦ? ꯑꯩꯈꯣꯏꯅ ꯁꯦ ꯁꯝꯅ ꯍꯥꯏꯔꯕꯗ, ꯈꯨꯠꯂꯥꯏ ꯍꯦꯛꯇ ꯄꯥꯏꯔꯒ, ꯅꯣꯡꯃꯩ ꯄꯥꯏꯔ ꯆꯠꯂꯒ ꯍꯦꯛꯇ ꯂꯩꯕꯥꯛ ꯅꯤꯡꯕ ꯅꯠꯇꯦꯕꯀꯣ꯫ ꯂꯩꯕꯥꯛ ꯅꯤꯡꯕꯒꯤ ꯃꯥꯒꯤ ꯑꯦꯔꯤꯌꯥ ꯃꯌꯥꯝ ꯑꯃ ꯂꯩꯌꯦꯕ, ꯇꯣꯉꯥꯟ ꯇꯣꯉꯥꯟꯕ ꯑꯦꯡꯒꯜꯗ ꯌꯦꯡꯀꯥꯟꯗꯀꯣ꯫ ꯂꯩꯕꯥꯛ ꯅꯤꯡꯁꯦ ꯍꯥꯏꯔꯗꯤ ꯑꯩꯈꯣꯏ ꯏꯀꯣꯅꯣꯃꯤ ꯀꯟ ꯇꯥꯔꯦ, ꯏꯖꯨꯀꯦꯁꯟ ꯐꯍꯟ ꯇꯥꯔꯦ, ꯑꯗꯒꯤ ꯉꯁꯥꯏꯒꯤ ꯁꯣꯁꯥꯏꯇꯤꯁꯤꯗ ꯏꯁꯤꯡ ꯊꯛꯅꯕ ꯂꯩꯍꯟ ꯇꯥꯔꯦ, ꯃꯩ ꯐꯖꯅ ꯉꯥꯜꯍꯟꯕ ꯇꯥꯔꯦ꯫ ꯑꯗꯨ ꯅꯠꯇ꯭ꯔꯗꯤ ꯑꯩꯈꯣꯏꯒꯤ ꯂꯩꯕꯥꯛ ꯅꯤꯡꯕꯒꯤ ꯄꯣꯠꯇꯣ ꯂꯥꯁꯇ ꯉꯁꯥꯏꯒꯤ ꯑꯩꯈꯣꯏꯅ ꯂꯩꯕꯥꯛ ꯅꯤꯡꯗ ꯐꯅ ꯌꯥꯝꯅ ꯈꯨꯠꯂꯥꯏ ꯄꯥꯏꯔꯁꯨ, ꯅꯠꯇ꯭ꯔꯒ ꯑꯩꯅ ꯄꯣꯂꯤꯁꯤ ꯑꯇꯣꯞꯄ ꯑꯃ ꯇꯧꯔꯁꯨ, ꯑꯃ ꯇꯧꯔꯁꯨꯀꯣ, ꯉꯁꯥꯏꯒꯤ ꯀꯩ ꯍꯥꯏꯅꯤ, ꯑꯩꯈꯣꯏꯒꯤ ꯗꯤꯕꯂꯞꯃꯦꯟ ꯔꯣꯝꯗ ꯆꯪꯁꯤꯟ ꯇꯥꯔꯒꯁꯨ, ꯐ꯭ꯔꯁꯇ꯭ꯔꯦꯁꯟꯗꯨꯅ ꯍꯦꯟꯒꯠꯂꯛꯄ ꯃꯇꯝꯗ, ꯑꯩꯅ ꯃꯤ ꯍꯥꯠꯂꯨꯕ ꯅꯠꯇ꯭ꯔꯒ ꯏꯁꯥ ꯏꯊꯟꯇ ꯁꯤꯖꯕ ꯍꯥꯏꯁꯦ, ꯑꯩ ꯃꯁꯤꯗꯤ ꯑꯩꯅꯁꯨ ꯌꯥꯝ ꯋꯥꯅ ꯍꯣꯠꯅꯔꯒ ꯑꯩꯕꯨ ꯉꯁꯤ ꯁꯤꯒꯤ ꯊꯥꯛꯇ ꯀꯥꯈꯠꯄ ꯉꯝꯗ꯭ꯔꯕ, ꯑꯩ ꯄꯨꯟꯁꯤꯁꯦ ꯂꯦꯝꯅ ꯃꯥꯡꯉꯦꯀꯣ ꯀꯥꯏꯁꯦ ꯑꯗꯨꯝ ꯈꯜꯂꯛꯀꯅꯦꯕ꯫ ꯑꯩꯈꯣꯏ ꯐꯥꯎꯗ ꯁꯨꯁꯥꯏꯗꯦꯜ ꯇꯦꯟꯗꯦꯟꯁꯤꯁꯦ ꯃꯤ ꯈꯨꯗꯤꯡꯃꯛ ꯂꯣꯏ ꯂꯩꯀꯣ꯫ ꯑꯩꯈꯣꯏ ꯐꯥꯎꯗ 2011, 12 ꯁ꯭ꯋꯥꯏꯗ ꯑꯩꯈꯣꯏꯅ ꯋꯥꯈꯤꯕ ꯈꯨꯋꯥꯁꯦ, ꯏꯁꯥ ꯏꯊꯟꯇ ꯁꯤꯔꯒꯗꯤ ꯃꯁꯤ ꯑꯋꯥꯕꯁꯦ ꯀꯣꯛꯀꯗ꯭ꯔꯥ ꯀꯥꯏꯅ ꯈꯜꯂꯛꯄ ꯃꯇꯥꯡ ꯂꯥꯛꯑꯦꯕ꯫ ꯉꯁꯤ IDPꯗ ꯇꯧꯔꯤꯁꯦ ꯑꯗꯨꯅꯦꯕ꯫ ꯍꯥꯏꯗꯤ ꯏꯖꯠ ꯃꯥꯡꯉꯛꯄ ꯀꯣ, ꯉꯁꯥꯏꯒꯤ ꯉꯔꯥꯡ ꯅꯍꯥꯟꯗ ꯈꯨꯠꯂꯥꯏ ꯄꯥꯏꯖꯔꯝꯕ, ꯈꯨꯠꯂꯥꯏ ꯄꯥꯏꯖꯔꯝꯕ ꯍꯥꯏꯕꯗꯤ ꯈꯨꯟ ꯉꯥꯛꯄꯅꯦꯅ ꯊꯣꯛꯆꯔꯛꯏꯕ ꯃꯌꯥꯝꯗꯣ ꯄꯨꯂꯤꯁꯅ ꯁꯨꯝ ꯐꯥꯕꯤꯔꯛꯄ, ꯃꯣꯏꯒꯤ ꯀꯟꯈꯠꯐꯝ ꯂꯩꯕꯤꯔꯛꯇꯕ, ꯁꯤꯁꯤꯅ ꯀ꯭ꯔꯥꯏꯝ ꯔꯦꯠ ꯍꯦꯟꯒꯠꯂꯛꯄ꯫ Then ꯉꯁꯥꯏꯒꯤ ꯇꯧꯐꯝ ꯈꯪꯗꯕ ꯅꯍꯥꯁꯤꯡꯅ ꯂꯩꯕꯥꯛ ꯅꯤꯡꯕꯒꯤ ꯅꯃꯥꯗ ꯈꯨꯠꯂꯥꯏ ꯄꯥꯏꯁꯟꯈ꯭ꯔꯒ ꯑꯃꯨꯛ ꯃꯣꯏꯅ ꯑꯃꯨꯛ ꯃꯤꯒꯤ ꯑꯁꯦꯡꯕ ꯂꯩꯕꯥꯛ ꯅꯤꯡꯉꯤꯕ ꯏꯆꯤꯟ ꯏꯅꯥꯎꯁꯤꯡꯗꯣ ꯃꯣꯏ ꯃꯌꯥꯝꯒꯤ ꯀꯩꯅꯣꯁꯦ, ꯀꯩ ꯍꯥꯏꯅꯤꯀꯣ, ꯃꯣꯏꯒꯤ ꯔꯤꯄꯨꯇꯦꯁꯟꯁꯦ ꯍꯥꯠꯇꯣꯛꯄꯤꯕ ꯂꯩꯗꯅꯀꯣ, ꯀꯤꯗꯅꯦꯄꯤꯡ ꯍꯦꯟꯒꯠꯂꯛꯄ, ꯀ꯭ꯔꯥꯏꯝ ꯍꯦꯟꯒꯠꯂꯛꯄ, ꯄꯩꯁꯥ ꯈꯥꯏꯕ ꯍꯦꯟꯒꯠꯂꯛꯄ, ꯁꯤ ꯃꯌꯥꯝꯁꯦ ꯉꯔꯥꯡ ꯑꯣꯖꯥ ꯄ꯭ꯔꯦꯃꯥꯅꯟꯗꯅ ꯀꯩꯅꯣ ꯐꯪꯁꯟ ꯑꯃꯗ ꯅꯍꯥꯟ ꯌꯥꯝ ꯐꯖꯅ ꯍꯥꯏꯈ꯭ꯔꯦꯗꯅꯀꯣ꯫ ꯑꯩꯈꯣꯏꯒꯤ ꯀꯩꯅꯣꯁꯦ, ꯀꯩ ꯍꯥꯏꯅꯤ, ꯈꯨꯠꯂꯥꯏ ꯈꯛꯇꯪ ꯄꯥꯏꯔꯒ ꯇꯧꯕꯅꯗꯤ ꯂꯥꯟꯁꯦ ꯂꯣꯏꯔꯣꯏ꯫ ꯑꯗꯣ ꯑꯩꯈꯣꯏꯅ ꯇꯧꯒꯦ ꯍꯥꯏ ꯇꯥꯔꯗꯤ ꯑꯇꯣꯞꯄ ꯑꯦꯡꯒꯜꯗ ꯃꯌꯥꯝ ꯂꯩꯔꯤ ꯀꯥꯏꯅ ꯍꯥꯏꯔꯤꯗꯣꯀꯣ꯫ ꯑꯗꯨꯅ ꯑꯉꯥꯡ ꯂꯥꯏꯔꯤꯛ ꯇꯝꯕ ꯃꯇꯝꯗ, ꯇꯝꯕꯤꯕ ꯃꯇꯝꯗ ꯃꯃꯥ ꯃꯄꯥꯁꯤ ꯀꯥꯎꯟꯁꯤꯂꯤꯡ ꯌꯥꯝ ꯆꯪꯉꯦ ꯍꯧꯖꯤꯛ ꯃꯅꯤꯄꯨꯔꯗꯀꯣ꯫ ꯑꯩꯈꯣꯏꯒꯤ ꯃꯃꯥ ꯃꯄꯥꯁꯤꯡꯁꯨ ꯊꯕꯛ ꯂꯩꯇꯕꯅꯤꯅ, ꯊꯕꯛ ꯂꯩꯇꯕ ꯍꯥꯏꯗꯤ ꯑꯩꯈꯣꯏ ꯏꯀꯣꯅꯣꯃꯤꯛꯀꯤ ꯂꯦꯚꯦꯜꯁꯦ, ꯄꯔ ꯀꯦꯄꯤꯇꯥ ꯏꯟꯀꯝꯁꯦ ꯅꯦꯝꯕꯅꯤꯅ, ꯑꯆꯨꯝꯕꯅ ꯄꯩꯁꯥ ꯇꯥꯟꯕꯁꯦ ꯃꯅꯤꯄꯨꯔꯗ ꯀꯌꯥ ꯀꯩꯅꯣ ꯑꯣꯏꯗꯦꯕ꯫ ꯀꯩ ꯍꯥꯏꯅꯤ, ꯌꯥꯝ ꯁꯦꯡꯅ ꯍꯥꯏꯗꯣꯛꯑꯗꯤ, ꯑꯆꯨꯝꯕꯅ ꯄꯩꯁꯥ ꯇꯥꯟꯕꯁꯦ ꯃꯅꯤꯄꯨꯔꯗ ꯌꯥꯝ ꯁꯛꯁꯦꯁ ꯑꯣꯏꯗꯦ ꯍꯥꯏꯇꯥꯔꯦꯀꯣ꯫ ꯑꯆꯨꯝꯕꯅ ꯄꯩꯁꯥ ꯇꯥꯟꯒꯦ ꯍꯥꯏꯇꯥꯔꯗꯤ ꯅꯪ ꯌꯦꯛꯅꯕ ꯌꯥꯝ ꯌꯥꯝꯃꯤ꯫ ꯑꯗ ꯑꯆꯨꯝꯕꯗ ꯂꯥꯏꯔꯤꯛ ꯇꯝꯒꯦ ꯍꯥꯏꯇꯥꯔꯗꯤ ꯅꯪ ꯌꯦꯛꯅꯕ ꯌꯥꯝꯃꯤ꯫ ꯑꯗꯨꯁꯨ ꯀꯣ, ꯃꯁꯥ ꯃꯊꯟꯇ ꯍꯩꯖꯔꯛꯄ ꯂꯥꯏꯔꯤꯛꯇꯣ ꯃꯗꯨꯕꯨ ꯑꯣꯅꯔ ꯇꯧꯗꯦꯕ꯫ ꯑꯗꯨꯕꯨ ꯍꯥꯏ ꯄ꯭ꯔꯣꯐꯥꯏꯜꯗ ꯇ꯭ꯌꯨꯁꯟ ꯇꯧꯔꯛꯄ, ꯍꯥꯏ ꯄ꯭ꯔꯣꯐꯥꯏꯜꯗ ꯁ꯭ꯀꯨꯜ ꯑꯐꯕꯗ ꯇꯝꯕ, ꯍꯥꯏ ꯄ꯭ꯔꯣꯐꯥꯏꯜ ꯃꯃꯥ ꯃꯄꯥ ꯑꯣꯏꯕ, ꯑꯗꯨ ꯆꯪꯉꯦꯕ꯫ ꯑꯉꯥꯡꯁꯤꯡꯁꯦ ꯌꯥꯝ ꯄꯣꯖꯤꯇꯤꯚ ꯅꯦꯆꯔ ꯑꯁꯦꯀꯣ꯫ ꯂꯥꯏꯔꯕ ꯃꯤꯒꯤ ꯃꯆꯥꯅ ꯃꯁꯥꯅ ꯄꯣꯖꯤꯇꯤꯚꯅꯦꯁ ꯐꯅꯌꯥꯝ ꯂꯩ ꯇꯥꯔꯒꯁꯨ, ꯃꯥꯅ ꯃꯤꯔꯛ ꯇꯤꯜꯂꯛꯄꯗ ꯑꯋꯥꯕ ꯑꯃꯗꯤ ꯑꯗꯨꯝ ꯊꯦꯡꯅꯩꯌꯦꯕ꯫ ꯑꯗꯨꯅ ꯃꯁꯤ ꯑꯩ ꯋꯥꯈꯜꯗ ꯄꯣꯂꯤꯁꯤ ꯆꯦꯟꯖ ꯇꯧꯕꯅ, ꯆꯥꯏꯜ ꯄꯣꯂꯤꯁꯤ ꯆꯦꯟꯖ ꯇꯧꯕ ꯈꯛꯇꯅꯗꯤ ꯉꯝꯃꯣꯏ꯫ ꯑꯗ ꯃꯃꯥ ꯃꯄꯥꯒꯤ ꯑꯣꯏꯕ, ꯃꯃꯥ ꯃꯄꯥꯁꯤꯡꯗ ꯋꯥꯈꯜꯂꯣꯟ ꯑꯐꯕ ꯄꯨꯔꯛꯄ, ꯑꯗꯒꯤ ꯃꯃꯥ ꯃꯄꯥꯁꯤꯡꯗ ꯀꯩ ꯍꯥꯏꯅꯤ, ꯃꯆꯥꯗꯨ ꯌꯣꯛꯄꯒꯤ, ꯑꯇꯣꯞꯄ ꯀꯟꯇ꯭ꯔꯤꯁꯤꯡꯗ ꯖꯄꯥꯟꯒꯤ ꯀꯔꯤꯒꯤ ꯀꯔꯥꯒꯤꯁꯦ ꯑꯩꯈꯣꯏꯅ ꯃꯣꯗꯦꯜ, ꯀꯣꯔꯤꯌꯥꯒꯤ, ꯖꯄꯥꯟꯒꯤ, USꯀꯤ ꯀꯩꯁꯦ ꯃꯣꯗꯦꯜ ꯑꯣꯏꯅ ꯂꯧꯔꯀꯥꯟꯗꯀꯣ, ꯃꯗꯨꯗꯒꯤ ꯑꯩꯈꯣꯏꯁꯨ ꯑꯐꯕ ꯈꯨꯟꯅꯥꯏ ꯑꯃ ꯑꯣꯏꯖ ꯍꯥꯏ ꯇꯥꯔꯗꯤ, ꯄꯩꯁꯥ ꯂꯩꯕ ꯂꯩꯇꯕꯅ ꯇꯣꯉꯥꯟꯕ ꯑꯃꯅꯤ, ꯑꯉꯥꯡ ꯌꯣꯛꯄ ꯃꯇꯝꯁꯤꯗꯗꯤ ꯑꯩꯈꯣꯏꯅ ꯃꯗꯨꯒꯤ ꯃꯣꯔꯦꯜꯗꯨ ꯂꯩꯔꯒ ꯌꯣꯛꯄꯒꯤ ꯇꯉꯥꯏꯐꯗꯕꯗꯨ ꯂꯩꯌꯦꯅ ꯑꯗꯨꯃꯥꯏꯅ ꯊꯝꯖꯒꯦ꯫